ꯁꯦꯜ ꯌꯥꯝ ꯄꯥꯏꯕ, ꯄꯥꯋꯔ ꯌꯥꯝ ꯄꯥꯏꯕ, ꯇ꯭ꯔꯦꯟ ꯁꯦꯇꯔ ꯑꯣꯏꯒꯗꯕꯁꯤꯅ ꯑꯩꯈꯣꯏꯒꯤ ꯑꯦꯅꯤ ꯊꯕꯛ ꯊꯧꯔꯝ ꯑꯃ ꯇꯧꯔꯛꯄꯗ ꯙꯨꯝ ꯙꯥꯝꯗ ꯇ꯭ꯔꯦꯟ ꯁꯦꯠ ꯇꯧꯕ ꯅꯠꯇꯕ, ꯑꯩꯈꯣꯏꯒꯤ ꯌꯥꯝꯅ ꯆꯝꯅ, ꯀꯩ ꯍꯥꯏꯅꯤ, ꯃꯥꯒꯤ ꯑꯦꯁꯊꯦꯇꯤꯛ ꯚꯦꯂꯨꯗꯨꯗꯤ ꯂꯩꯔꯒꯀꯣ, ꯑꯩꯈꯣꯏꯒꯤ ꯆꯠꯅꯕꯤꯒꯤ ꯐꯖꯕꯗꯨ ꯃꯥꯡꯍꯟꯗꯕꯤꯗ ꯄ꯭ꯔꯤꯖꯔꯞ ꯇꯧꯕꯤꯔꯒ, ꯌꯥꯝꯅ ꯏꯪꯅ, ꯂꯦꯝꯅ, ꯏꯆꯝ ꯆꯝꯅꯒ ꯑꯦꯅꯤ ꯊꯕꯛ ꯊꯧꯔꯝ ꯑꯃ ꯇꯧꯔꯛꯄꯗ ꯃꯌꯥꯝꯁꯦ ꯑꯗꯨꯝ ꯊꯥꯒꯠꯅꯒꯅꯤꯅ ꯈꯜꯂꯦ꯫ ꯁꯦꯜ ꯄꯥꯏꯕ, ꯄꯥꯋꯔ ꯄꯥꯏꯕꯅꯕꯨ ꯇꯧꯔꯛꯑꯗꯤ ꯃꯌꯥꯝꯁꯦ ꯑꯗꯨꯝ ꯌꯦꯡꯅꯔꯤꯕꯅꯤ꯫ ꯌꯦꯡꯅꯔꯤ ꯍꯥꯏꯗꯨꯅ ꯍꯦꯛꯇ ꯙꯨꯝ ꯙꯥꯝ ꯇꯧꯁꯤꯜꯂꯛꯄꯁꯤꯅꯦꯕ ꯍꯦꯛꯇ ꯀꯤꯕ ꯑꯃ ꯌꯥꯎꯔꯤꯁꯦꯀꯣ꯫ ꯑꯗꯨꯅ ꯑꯩꯈꯣꯏꯅ ꯁꯨꯝ ꯈꯟꯖꯔꯤꯁꯦ, ꯄꯥꯋꯔ ꯄꯥꯏꯕ, ꯃꯇꯤꯛ ꯆꯥꯕ ꯃꯤꯑꯣꯏ ꯈꯔ ꯃꯣꯏꯒꯤ ꯂꯨꯍꯣꯡ ꯀꯩꯍꯣꯡꯕꯒꯁꯤ ꯌꯥꯝ ꯆꯝꯅ ꯀꯣ, ꯌꯥꯝ ꯅꯤꯌꯣꯝꯁꯦ, ꯑꯩꯈꯣꯏꯒꯤ ꯂꯨꯍꯣꯡꯕ ꯑꯃꯒꯤ ꯆꯠꯅꯔꯤꯕ ꯅꯤꯇꯤ ꯅꯤꯌꯣꯝꯒꯁꯤ ꯌꯥꯝ ꯉꯥꯛꯅ, ꯌꯥꯝ ꯏꯆꯝ ꯆꯝꯅ, ꯌꯥꯝ ꯁꯦꯜ ꯌꯥꯝ ꯆꯪꯍꯟꯗꯕꯤꯗꯒꯀꯣ ꯇꯧꯕꯤꯔꯛꯄ꯫ ꯑꯗꯨꯒꯤ ꯃꯇꯨꯡꯗ ꯃꯌꯥꯝꯁꯦ ꯇ꯭ꯔꯦꯟꯗꯣꯒ ꯃꯇꯧꯒ ꯇꯝꯅꯔꯒꯗꯤ ꯂꯨꯍꯣꯡꯕꯗ ꯁꯦꯜ ꯆꯪꯉꯤ ꯆꯪꯉꯤ ꯀꯥꯏ ꯍꯥꯏꯁꯤ ꯑꯗꯨꯝ ꯆꯪꯉꯛꯇꯕ ꯌꯥꯏ꯫ ꯑꯉꯝꯕꯅ ꯇꯧꯖꯕꯅꯤ, ꯉꯝꯗꯕꯅ ꯇꯧꯒꯅꯨ ꯍꯥꯏꯔꯒꯁꯨ ꯑꯩꯈꯣꯏꯒꯤ ꯈꯤꯇꯪ ꯋꯥꯈꯜ ꯍꯥꯏꯕ ꯇꯥꯔꯦ, ꯁꯨꯝ ꯁꯥꯒꯠꯆꯕ ꯉꯁꯤꯒꯤ ꯇꯦꯟꯇꯛꯄ ꯚꯤꯗꯤꯑꯣꯗ ꯇ꯭ꯔꯦꯟ ꯁꯦꯇꯔꯁꯤꯡꯁꯤꯗ ꯇꯧꯍꯟꯅꯤꯡꯕꯁꯤꯡ ꯍꯥꯏꯕ ꯇꯥꯔꯦ꯫ Thank you very much.